Is ngasai makai kiramdraga hojikta amu kige tawraisina karigina ngasai masi pamna butuna chengthridu tasingna ai kiraga chelijala natraga khadrak tawraga ai yumdagi tholaknaba silijala is 이때면 봐서 nangi tungda laito 오이마 너희 뭐 지엔 기농할 거네 지엔 기농할 거 해봐 오이마 이제 부부도 망가랑 레이키다버도 마게 소라 여우들 파우버디 아이코 잭신바 파이 아마 마탱다네 타바카 zetkanuko ꯍꯣꯏ ꯑꯩꯗꯤ ꯀꯤꯕꯅꯅꯦ ꯑꯍꯤꯡꯒ ꯃꯄꯥꯟ ꯑꯝꯇ ꯊꯣꯛꯄ ꯉꯝꯗ꯭ꯔꯦ ꯄꯨꯄꯨ ꯇꯣꯝꯕ ꯂꯩꯈꯤꯗꯕꯁꯦ ꯂꯩꯀꯥꯏꯁꯦ ꯐꯖꯅꯗꯤ ꯀꯤꯅꯔꯦꯍꯦ ꯐꯅ ꯑꯗꯨꯝ ꯐꯔꯦ ꯃꯁꯤꯒꯤ ꯈꯨꯗꯣꯡꯆꯥꯕꯁꯦ ꯂꯧꯍꯧꯔꯒꯦ ꯃꯁꯤꯒꯤ ꯈꯣꯡꯅꯥꯡ ꯃꯁꯥꯁꯤꯗ ꯍꯦꯛꯇ ꯌꯥꯜꯂꯒꯦ ꯑꯗꯨꯒ ꯍꯣꯔꯦꯟ ꯅꯨꯃꯤꯗꯥꯡ ꯀꯩꯊꯦꯜ ꯍꯜꯂꯛꯄ ꯅꯨꯄꯤ ꯃꯌꯥꯝꯗꯨ ꯂꯛꯅꯔꯒꯦ ꯑꯁꯤꯕꯨ ꯇꯣꯅꯥꯎ ꯅꯠꯇ꯭ꯔꯅꯦ ꯃꯥꯗꯤ ꯎ ꯃꯊꯛ ꯑꯁꯤꯗ ꯀꯩꯗꯧꯔꯤꯕꯖꯥꯠꯅꯣ ꯍꯥꯏꯁ ꯂꯩꯀꯥꯏ ꯏꯅꯤ ꯏꯟꯗꯣꯟ ꯈꯔꯗꯤ ꯀꯩꯊꯦꯜ ꯀꯨꯝꯔꯛꯂꯦꯁꯦ ꯐꯩ ꯃꯈꯣꯏꯗ ꯍꯦꯛꯇ ꯀꯤꯍꯜꯂꯒꯦ ꯉꯁꯤꯗꯤ ꯅꯈꯣꯏ ꯑꯃꯠꯇ ꯂꯦꯝꯅ ꯊꯥꯔꯔꯣꯏ ꯑꯩ 이쁘 또한바기 봇 이마 찔러 이제 나 찔러 ꯁꯤ ꯃꯉꯥꯏꯗꯅ ꯍꯧꯖꯤꯛꯇꯤ ꯃꯈꯣꯏꯅ ꯍꯨꯟꯗꯣꯛꯂꯕ ꯄꯣꯠ ꯆꯩꯁꯤꯡꯁꯦ ꯑꯩꯒꯤ ꯂꯣꯏ ꯑꯣꯏꯍꯧꯔꯅꯤ ꯁꯤꯗꯩꯗꯤ ꯑꯩ ꯊꯕꯛ ꯑꯃꯠꯇ ꯁꯨꯗꯅ ꯄꯪꯆꯥ ꯆꯥ ꯂꯩꯔꯒꯦ ꯑꯣ ꯀꯌꯥꯗ ꯅꯝꯊꯥꯛ ꯇꯧꯔꯤꯕꯅꯣꯅꯦ ꯐꯩ ꯈꯪꯒꯅꯤꯗꯅ ꯇꯥꯠ ꯄꯥꯠ ꯇꯧꯕ ꯅꯈꯣꯏ ꯑꯩꯅ ꯄꯔꯥ ꯑꯃꯗꯤ ꯇꯝꯕꯤꯕ ꯇꯥꯕꯅꯤ ꯅꯨꯡꯉꯥꯏꯔꯦꯗ ꯉꯔꯥꯡꯁꯨ ꯆꯥꯅ ꯊꯛꯅꯕ ꯑꯊꯨꯝ ꯑꯍꯥꯎ ꯃꯌꯥꯝ ꯑꯃ ꯂꯦꯝꯅ ꯐꯪꯉꯤ ꯉꯁꯤꯁꯨ ꯑꯃꯨꯛ ꯐꯪꯒꯅꯤ ꯏꯄꯨ ꯇꯣꯝꯕ ꯂꯩꯈꯤꯗꯕꯁꯦ ꯑꯩꯒꯤꯗꯤ ꯂꯥꯏꯕꯛ ꯐꯕ ꯍꯥꯏꯕꯗꯨ ꯑꯣꯏꯔꯦ ꯐꯩ ꯈꯪꯒꯅꯤ ꯅꯪ ꯍꯩ ꯈꯪꯕ꯭ꯔꯥ ꯑꯁ ꯁꯤꯔꯦ ꯑꯁ ꯅꯪꯅ ꯑꯩ ꯁꯤꯕꯒꯤ ꯈꯨꯗꯣꯡꯆꯥꯕ ꯂꯧꯔꯒ ꯃꯤꯌꯥꯝꯗ ꯀꯤꯍꯟꯕ ꯃꯤꯒꯤ ꯃꯔꯜ ꯃꯊꯨꯝ ꯍꯨꯔꯥꯟꯕ ꯅꯪ ꯉꯁꯤꯗꯤ ꯑꯩꯅ ꯄꯔꯥ ꯑꯃ ꯇꯝꯕꯤꯔꯗꯕꯅꯤ ꯍꯦ ꯍꯃꯦꯡ ꯅꯪꯕꯨ ꯀꯅꯥꯅꯣ ꯑꯩꯁꯦ ꯅꯪꯅ ꯚꯨꯠ ꯁꯥꯔꯤꯕ ꯄꯨꯄꯨ ꯇꯣꯝꯕꯒꯤ ꯊꯋꯥꯏꯅꯤꯅꯦ ꯍꯥ ꯍꯣꯏꯃ ꯑꯩ ꯆꯦꯜꯍꯧꯔꯒꯦ ꯑꯩꯅꯦ ꯉꯔꯥꯡꯗꯒꯤ ꯆꯔꯥ ꯍꯦꯜꯂꯛꯄꯒꯤ ꯄꯨꯛꯁꯤꯁꯨ ꯂꯥꯝꯕꯅ ꯌꯥꯗ꯭ꯔꯦ ꯂꯩꯀꯥꯏꯒꯤ ꯏꯅꯦꯟꯗꯣꯟꯁꯤꯡ ꯀꯤꯍꯜꯂꯒ ꯃꯈꯣꯏꯗꯒꯤ ꯄꯣꯠ ꯆꯩ ꯍꯦꯛ ꯍꯨꯔꯥꯟꯖꯕ ꯑꯗꯨꯁꯨ ꯄꯨꯄꯨ ꯇꯣꯝꯕꯒꯤ ꯊꯋꯥꯏ ꯆꯪꯕ ꯍꯥꯃꯦꯡꯗꯨꯅ ꯐꯔꯛ ꯇꯥꯁꯜꯂꯛꯇꯅ ꯍꯨꯔꯥꯟꯕ ꯑꯃꯠꯇ ꯐꯪꯍꯧꯗ꯭ꯔꯦꯕ ꯑꯗꯨꯕꯨ ꯑꯩꯗꯤ ꯍꯨꯔꯥꯟꯕ ꯂꯦꯞꯄ ꯌꯥꯗꯦ ꯍꯨꯔꯥꯟꯕ ꯍꯦꯛ ꯂꯦꯞꯄꯗ ꯑꯩ ꯆꯔꯥ ꯍꯦꯟꯗꯅ ꯁꯤꯗꯣꯏꯅꯤ ꯍꯩ ꯇꯣꯅꯥꯎ
ꯅꯪ ꯑꯩꯅ ꯍꯨꯔꯥꯟꯕꯒꯤ ꯊꯕꯛꯁꯦ ꯇꯧꯔꯅꯨ ꯍꯥꯏꯕ ꯌꯥꯗ꯭ꯔꯦ ꯀꯔꯤꯁꯨ ꯈꯪꯖꯗ꯭ꯔꯕ ꯂꯩꯀꯥꯏꯒꯤ ꯃꯤꯑꯣꯏꯁꯤꯡꯕꯨ ꯅꯪꯅ ꯑꯩ ꯁꯥꯗꯨꯅ ꯀꯤꯍꯜꯂꯤꯕꯁꯤ ꯀꯔꯤꯒꯤꯅꯣ ꯄꯨꯄꯨ ꯇꯣꯝꯕ ꯑꯩ ꯅꯍꯥꯟꯒꯤꯗꯨ ꯁꯨꯝ ꯐꯥꯒꯤ ꯇꯧꯕꯅꯤꯗ ꯑꯣ ꯅꯍꯥꯟꯒꯤꯗꯨꯅ ꯐꯥꯒꯤ ꯑꯣꯏꯔꯗꯤ ꯉꯁꯤꯒꯤꯁꯤꯅ ꯑꯁꯦꯡꯕ ꯑꯣꯏꯕ ꯇꯥꯔꯦ ꯃꯤꯌꯥꯝꯗꯒꯤ ꯄꯣꯠꯆꯩ ꯍꯨꯔꯥꯟꯕ ꯁꯨꯗꯅ ꯅꯨꯡꯉꯥꯏꯕ ꯄꯥꯝꯕ ꯅꯪ ꯉꯁꯤꯗꯤ ꯈꯪꯅꯤꯕ ꯑꯃꯨꯛ ꯋꯥꯏꯔꯛꯇ꯭ꯔꯕꯒꯨꯝ ꯇꯧꯔꯤꯅꯤ ꯍꯩ ꯌꯥ 오이마 오이마 아유 지라 아야 아유 오이마 지라 ꯅꯨꯡꯉꯥꯏꯔꯝꯃꯅꯤ ꯍꯧꯖꯤꯛꯇꯤ ꯀꯔꯤ ꯁꯥꯔꯦꯗꯣ ꯍꯨꯔꯥꯟꯕ ꯐꯠꯇ꯭ꯔꯕ ꯃꯤꯁꯤꯡꯁꯦ ꯑꯩꯅ ꯄꯔꯥ ꯑꯃꯃꯝ ꯇꯝꯕꯤꯗꯕ ꯌꯥꯗ꯭ꯔꯦ 만남지디 화자리지디 마시기 하민지나네 아이고 아주 이해리지 그이기노 아이네 가시대기 미기마 보니까 아무 한데 후란 자라로 아야 아유 이마 아유 아야 아유 이마 광어지 로이띠에 후라머니 회기 해놓지 핵 우보다 찐게서 오로오로 핵 다 해. 나시디 해놓 가래 해가 부으라가. 부부도 뭐기 붓 하밍도 아무 레람드나 돌아가니까 마디 군제 다록도나 짝하다냐. 좀만 허직지마 군제들 레이트라바니. Tao nào mà tao mang lên nuôi hết hãy nuôi hết rồi hết ôi mà bố tuồng mà cái bố tuồng muốn thua làm mà đi ôi mà 마시다 누피 막갑레 시부 이때 마타로 많더라. 마니니 이때 마타로니 마나 갑버지 세이타 아이디 오도 나타바 누아이크 마예 콩바 모헤 하우라다나바 까나데 이엔까지 코나 후라라게 우메이 누아이바 레람도 마리 ꯆꯠꯂꯒ ꯍꯥꯟꯅ ꯑꯃꯨꯛꯇ ꯌꯦꯡꯂꯨꯈꯤꯒꯦ ꯃꯝꯃꯅꯤꯅ ꯁꯤꯁꯨ ꯇꯧꯔꯤꯁꯦ 또나오 ꯍꯣꯏꯃ ꯑꯍꯤꯡꯁꯤꯗ ꯃꯤꯒꯤ ꯀꯔꯤ ꯃꯄꯣꯠ ꯑꯃꯨꯛ ꯂꯨꯝꯕ ꯆꯠꯂꯤꯅꯣ ꯍꯥ ꯅꯪ ꯁꯤꯃ 이보 ꯑꯁꯨꯛ ꯏꯀꯥꯏꯕ ꯈꯪꯗ꯭ꯔꯤꯁꯤ ꯀꯔꯤꯒꯤꯅꯣ ꯍꯥ ꯄꯨꯄꯨꯇꯣꯝꯕ ꯑꯩꯗꯤ ꯑꯇꯩ ꯀꯅꯥꯒꯤ ꯕꯨꯠ ꯑꯣꯏꯔꯕꯣꯏ ꯅꯤꯡꯂꯨꯔꯦ ꯑꯃꯝ ꯑꯊꯦꯡꯁꯤꯗ ꯀꯣꯏꯆꯠ ꯆꯠꯂꯤꯗꯣ ꯀꯤꯗ꯭ꯔꯣ ꯂꯥꯏ ꯇꯤꯟ ꯚꯨꯠꯀ ꯑꯣꯛꯅꯔꯗꯤ ꯀꯝꯗꯧꯕ ꯍꯦꯔꯥ ꯑꯍꯤꯡꯁꯤꯗ ꯀꯅꯥꯒꯤ ꯚꯨꯠꯅꯣꯗ ꯄꯨꯄꯨꯇꯣꯝꯕ ꯃꯉꯥꯏꯔꯦ ꯑꯩꯅ ꯊꯦꯡꯅꯒꯗꯕ ꯑꯇꯩ ꯚꯨꯠꯀ ꯑꯃꯠꯇ ꯑꯩ ꯃꯋꯥ ꯂꯧꯗꯦ 이야 ꯑꯗꯨꯗꯤ ꯅꯪ ꯑꯩꯁꯨ ꯀꯤꯗ꯭ꯔꯦ ꯁꯤꯅꯤꯅꯦ ꯍꯥ ꯑꯩ ꯑꯗꯨꯗꯤ ꯍꯥꯏꯗꯦꯀꯣ ꯄꯨꯄꯨꯇꯣꯝꯕ ꯚꯨꯠ ꯃꯌꯥꯝ ꯃꯔꯛꯇꯒꯤ ꯑꯩꯅ ꯈ꯭ꯋꯥꯏꯗꯒꯤ ꯀꯤꯕꯁꯦ ꯄꯨꯄꯨꯇꯣꯝꯕꯅꯤ ꯑꯩꯅ ꯍꯧꯖꯤꯛ ꯆꯠꯂꯤꯁꯦ ꯃꯤꯒꯤ ꯄꯣꯠ ꯍꯨꯔꯥꯟꯕ ꯆꯠꯄ ꯅꯠꯇꯦ 이때이마 타로도 하우 나훈나 깝부두다 까리 떠오르자노나 한게 하이두나 쌌더니 타로도 마기 누파 탐바우 아힝시다 윰덕이 톡라가 한질럭드레 하이 마두기니 마나 깝리도 ता ꯊꯝꯕꯧꯕꯣ ꯀꯔꯤ ꯄꯥꯎꯅꯣꯅꯦ ꯑꯩꯅ ꯇꯥꯔꯤꯁꯤꯕꯣ ꯑꯗꯣ ꯄꯨꯄꯨ ꯇꯣꯝꯕꯗꯤ ꯚꯨꯠꯅꯤꯅ ꯃꯥꯅ ꯆꯠꯂꯤꯗꯣ ꯀꯗꯥꯏꯗꯅꯣ ꯈꯪꯂꯝꯒꯅꯤ ꯈꯔ ꯍꯦꯛ ꯍꯥꯏꯕꯤꯔꯨꯁꯨ ꯌꯥꯗ꯭ꯔꯣ 헤라 또나오
ꯑꯩꯁꯨ ꯑꯁꯦꯡꯕ ꯈꯪꯗ꯭ꯔꯤ ꯑꯁꯦꯡꯕ ꯈꯪꯗꯅ ꯍꯦꯛꯇ ꯍꯥꯏꯔꯨꯕ ꯌꯥꯕ ꯅꯠꯇꯦ ꯑꯗꯨꯕꯨ ꯃꯥꯅ ꯃꯥꯡꯈ꯭ꯔꯤꯁꯦ ꯆꯤꯡꯅꯅꯤꯡꯉꯥꯏ ꯌꯥꯝꯅ ꯑꯣꯏ ꯑꯐꯕꯗꯤ ꯅꯠꯇꯦ ꯅꯪꯁꯨ ꯀꯥꯟꯅꯗꯕꯗ ꯑꯍꯤꯡꯁꯤꯗ ꯀꯣꯏꯆꯠ ꯆꯠꯀꯅꯨ ꯂꯥꯏ ꯇꯤꯟ ꯕꯨꯠ ꯐꯠꯇꯕꯅ ꯆꯦꯟꯕ ꯑꯣꯏꯔꯝꯕꯁꯨ ꯌꯥꯏ ꯆꯠꯂꯣ ꯆꯠꯂꯣ ꯂꯩꯅꯦꯍꯦ ꯉꯛꯁꯝꯒꯤꯁꯤꯁꯨ ꯑꯁ ꯈꯦꯠꯂꯦ ꯑꯌꯣ ꯇꯥ ꯊꯝꯐꯝꯅꯤ ꯁꯤꯗꯤ ꯑꯩꯈꯣꯏ ꯂꯩꯀꯥꯏꯒꯤ ꯃꯤꯁꯤꯡꯁꯦ ꯀꯌꯥꯗ ꯄꯪꯉꯤꯅꯣ ꯌꯦꯡꯉꯨꯅꯦꯁꯦ ꯃꯣꯏꯅ ꯁꯣꯝꯗ ꯀꯞꯄꯋꯣ ꯂꯥꯎꯕꯋꯣ ꯃꯣꯏꯕꯨꯡꯒ ꯈꯣꯡꯗꯅ ꯀꯣꯏꯊꯤ ꯊꯤꯔꯤ ꯑꯗꯨꯒ ꯇꯥ ꯊꯝꯕꯧꯅ ꯁꯤꯗ ꯀꯌꯥꯗ ꯅꯨꯡꯉꯥꯏꯅ ꯇꯨꯝꯗꯨꯅ ꯂꯩꯔꯤꯅꯣꯅꯦꯁꯦ ꯇꯥ ꯊꯝꯕꯧ ꯑꯣ ꯁꯛ ꯐꯖꯕꯧ ꯑꯁꯣꯝꯗꯅ ꯃꯌꯥꯝꯅ ꯅꯪ ꯀꯣꯏꯊꯤ ꯊꯤꯗꯨꯅ ꯂꯩꯔꯦ ꯏꯇꯩꯃ ꯊꯔꯣꯁꯨ ꯀꯞꯄꯗ ꯂꯣꯏꯔꯦ ꯍꯧꯒꯠꯂꯣꯅꯦꯍꯦ ꯅꯪꯕꯣ ꯇꯥ ꯊꯝꯕꯧ ꯍꯧꯒꯠꯂꯣꯅꯦꯍꯦ ꯅꯪꯕꯣ ꯑꯦ ꯇꯣꯅꯥꯎ ꯅꯪꯗꯤ ꯁꯤꯗ ꯀꯩꯗꯧꯔꯤꯕ ꯌꯦꯟ ꯃꯌꯥꯝꯗꯨꯅ ꯀꯗꯥꯏꯗꯒꯤ ꯑꯃꯨꯛ ꯍꯨꯔꯥꯜꯂꯛꯂꯤꯅꯣ ꯍꯥ ꯍꯥꯏ ꯑꯩꯒꯤ ꯋꯥ ꯇꯣꯛꯈꯣ ꯅꯠꯇꯦ ꯅꯪꯗꯤ ꯁꯤꯗ ꯀꯩꯗꯧꯔꯝꯃꯤꯕ ꯍꯥ ꯑꯁꯣꯝꯗꯅ ꯏꯇꯩꯃ ꯊꯔꯣ ꯀꯥꯗꯣ ꯀꯞꯃꯟꯗꯨꯅ ꯇꯣꯔꯣ ꯃꯥꯜꯍꯧꯔꯦ ꯍꯥꯏꯌꯨꯅꯦ ꯅꯪꯗꯤ ꯁꯤꯗ ꯀꯩꯗꯧꯔꯝꯃꯤꯅꯣꯕ ꯍꯥ ꯑꯩꯗꯤ ꯁꯤꯗ ꯅꯨꯄꯤ ꯑꯃ ꯂꯧꯔꯒ ꯂꯩꯔꯦꯗ ꯇꯣꯅꯥꯎ ꯏ ꯀꯗꯥꯏꯗꯒꯤ ꯅꯨꯄꯤꯅꯣ ꯇꯥ ꯊꯝꯕꯧ ꯀꯔꯤ ꯃꯅꯝꯅꯣ ꯊꯣꯡꯅ ꯅꯝꯊꯤꯈ꯭ꯔꯦꯗ ꯑꯁ ꯀꯔꯤꯅꯣ ꯑꯁ ꯀꯔꯤꯅꯣ ꯅꯪ ꯅꯆꯤꯟꯒꯗꯣ ꯄꯨꯡꯇꯩ ꯇꯩꯔꯤꯗꯨꯕꯣ ꯑꯁ ꯉꯁꯥꯏꯗꯒꯤ ꯑꯩꯅ ꯅꯝꯊꯤ ꯅꯝꯊꯤ ꯍꯥꯏꯔꯤꯁꯤꯗꯤ ꯅꯪꯒꯤ ꯅꯆꯤꯟꯗꯒꯤ ꯁꯣꯏꯗꯅ ꯑꯣꯏꯔꯝꯒꯅꯤ ꯌꯥꯗ꯭ꯔꯦ ꯍꯦ ꯀꯔꯤ ꯑꯉꯥꯡꯅꯣꯅꯦ ꯁꯤꯕꯣ ꯉꯔꯥꯡꯗ ꯏꯟꯖꯥꯡ ꯑꯍꯥꯎꯕ ꯄꯣꯔꯣꯝ ꯊꯣꯡꯕ ꯆꯥꯕꯒꯤ ꯃꯅꯝ ꯑꯣꯏꯔꯝꯅꯤ ꯅꯝꯊꯤ ꯀꯥꯏꯅ ꯅꯪꯒꯤꯁꯤ ꯃꯤ ꯎꯁꯤꯠꯇ꯭ꯔꯤꯔꯣ ꯍꯥ ꯆꯠꯈ꯭ꯔꯣ ꯆꯠꯂꯣ ꯅꯁꯛꯇꯨ ꯌꯦꯡꯅꯤꯡꯗꯦꯅꯦ ꯃꯁꯛꯁꯤꯒ ꯌꯦꯡꯉꯨꯅ ꯇꯧꯔꯤꯁꯦ ꯃꯆꯤꯟꯁꯦ ꯑꯄꯨꯝ ꯑꯁꯥ ꯃꯅꯝ ꯅꯝꯃꯤ ꯍꯥꯏꯔꯒ ꯄꯣꯔꯣꯝ ꯊꯣꯡꯕ ꯆꯥꯔꯕꯅꯤ ꯀꯥꯏ ꯑꯗꯨ ꯉꯥꯏꯈꯣꯅꯦ ꯅꯪꯒꯤ ꯄꯣꯔꯣꯝ ꯊꯣꯡꯕꯗꯨꯕꯨ ꯀꯅꯥꯅ ꯄꯤꯖꯒꯦ ꯍꯥꯏꯕ ꯅꯇꯩꯃ ꯑꯅꯧꯕꯤꯅ ꯄꯤꯖꯔꯤꯅꯤꯅꯦ ꯏꯕꯣ ꯃꯁꯛꯁꯨ ꯑꯣꯟꯊꯣꯛꯅ ꯐꯖꯈ꯭ꯔꯖꯥꯠꯅꯤꯅꯦ ꯇꯣꯅꯥꯎ ꯑꯣ ꯏꯇꯩꯃ ꯊꯔꯣꯗꯒꯤ ꯀꯥ ꯍꯦꯟꯖꯥꯠꯂꯣ ꯁꯥꯊꯤꯅ ꯍꯦꯜꯂꯤꯕ ꯇꯣꯅꯥꯎ ꯃꯥꯒ ꯌꯦꯡꯅꯔꯨꯔꯗꯤ ꯊꯔꯣꯗꯤ ꯊꯔꯣꯏꯕꯨ ꯃꯥꯜꯂꯤꯅꯦ ꯇꯥ ꯊꯝꯕꯧꯒꯤ ꯋꯥꯁꯤꯗꯤ ꯁꯦꯠꯂꯦ ꯁꯩꯇ ꯑꯗꯣ ꯅꯪ ꯌꯨꯝꯗ ꯆꯠꯂꯔꯣꯏ ꯍꯥꯏꯔꯤꯔꯣ ꯆꯠꯂꯁꯤꯗꯅ ꯑꯩꯗꯤ ꯌꯨꯝꯗꯒ ꯑꯝꯇ ꯍꯜꯂꯔꯣꯏꯗ ꯅꯇꯩꯃ ꯑꯅꯧꯕꯤꯒ ꯁꯤꯗ ꯁꯨꯝ ꯂꯩꯔꯗꯣꯏꯅꯤ ꯇꯣꯅꯥꯎ ꯏꯕꯣ ꯑꯩꯗꯤ ꯑꯃꯨꯛ ꯇꯨꯝꯅꯤꯡꯂꯛꯂꯦꯗ ꯆꯠꯂꯣ ꯆꯠꯂꯣ ꯅꯪ ꯌꯨꯝꯗ ꯆꯠꯈ꯭ꯔꯣ ꯆꯠꯂꯣ ꯑꯗꯨꯒꯅꯦ ꯅꯇꯩꯃ ꯊꯔꯣꯅ ꯑꯌꯨꯕ ꯍꯪꯂꯛꯂꯗꯤ ꯎꯗꯦ ꯍꯥꯏꯅ ꯈꯨꯝꯃꯨꯀꯣ चलो चलो कुमई नुंगाइदोरी है इतई में थरोदा अमुक तमुखिगे ता थंबौदु पाजन सोनोसु होरे ओ हेलो सेकेंबी सक फजबा नबुंग तोमनाव लाइन हे थोलोदना मी पोंग कनामता लेत्रिंगाइदा अइखोइनी वारी अमुक्ता चिक्थन हौसिदना ओ हेलो सेकेंबी ओ नंगदी अइदे ngसाइदगी ngangiba mayamsi loina tari janidana nangise aingonde ikaiduna mungsongdura lolinine ha ikairunu he lao ba aikhuini wari amukta sikhanase lao base ayo ma Sakin bi heloi
ꯅꯪꯗꯤ ꯑꯩ ꯎꯅꯕꯁꯤ ꯑꯣꯛ ꯑꯣꯏꯅ ꯑꯣꯜꯂꯒ ꯂꯥꯛꯑꯕꯣꯏꯔꯦ ꯀꯩꯁꯨ ꯀꯥꯏꯗꯦꯗ ꯁꯛꯍꯦꯟꯕꯤ ꯍꯧꯖꯤꯛꯁꯨ ꯅꯪꯗꯤ ꯑꯗꯨꯝ ꯐꯖꯩꯗ ꯑꯁ ꯁꯤꯗꯤ ꯃꯑꯣꯡ ꯑꯃꯅꯤꯍꯦ ꯁꯛꯍꯦꯟꯕꯤ ꯀꯩꯁꯨ ꯀꯥꯏꯗꯦꯗ ꯅꯪꯅ ꯇꯧꯅꯤꯡꯕꯗ ꯇꯧ ꯑꯩꯗꯤ ꯀꯩꯁꯨ ꯍꯥꯏꯖꯔꯣꯏ ꯁꯤꯗꯤ ꯁꯥꯊꯤꯗ ꯅꯨꯡꯉꯥꯏꯍꯦ ꯍꯦꯂꯣꯏ ꯁꯛꯍꯦꯟꯕꯤ ꯄꯥꯏꯈꯠꯂꯨꯅꯦ ꯈꯔꯒ ꯌꯥꯡꯅ ꯄꯥꯏꯈꯠꯂꯨꯅꯦ ꯆꯦꯟꯈꯠꯂꯨ ꯅꯪꯅ ꯍꯦꯛ ꯉꯝꯂꯤꯕ ꯃꯈꯩ ꯆꯦꯟꯈꯠꯂꯨ ꯉꯁꯤꯒꯤ ꯑꯍꯤꯡꯁꯤꯗ ꯍꯦꯂꯣꯏ ꯍꯤꯡꯆꯥꯕꯤꯁꯦ ꯈꯨꯟꯁꯤꯗꯒꯤ ꯇꯥꯟꯊꯣꯛꯇꯕ ꯌꯥꯗꯦ ꯃꯁꯤꯒꯤ ꯄꯨꯄꯨ ꯇꯣꯝꯕ ꯍꯥꯏꯕ ꯕꯨꯠ ꯑꯁꯤ ꯑꯩꯒꯤ ꯊꯕꯛꯇ ꯌꯥꯝꯅ ꯌꯦꯜꯂꯛꯀꯗꯧꯔꯤꯗ ꯌꯦꯡꯉꯨꯅꯦꯁꯦ ꯃꯁꯤꯒꯤ ꯄꯨꯄꯨ ꯇꯣꯝꯕ ꯍꯥꯏꯕ ꯚꯨꯠ ꯑꯅꯨꯕꯁꯦ ꯀꯌꯥꯗ ꯂꯝ ꯍꯦꯜꯂꯤꯅꯣ ꯌꯦꯡꯉꯨꯅꯦꯁꯦ ꯃꯥꯅ ꯃꯊꯧ ꯂꯩꯇꯕꯁꯦ ꯀꯌꯥꯃꯨꯛ ꯂꯩꯇꯒꯦ ꯍꯥꯏꯕꯕꯨ ꯇꯣꯅꯥꯎ ꯑꯩꯅ ꯅꯨꯄꯤ ꯑꯃꯈꯛ ꯀꯣꯏꯖꯕꯁꯤ ꯐꯥꯎꯕ ꯍꯦꯛ ꯌꯦꯡꯁꯤꯜꯂꯤ ꯋꯥꯅꯤ ꯍꯦꯂꯣ ꯁꯛꯍꯦꯟꯕꯤ ꯄꯨꯄꯨ ꯇꯣꯝꯕꯅ ꯑꯩꯈꯣꯏꯗ ꯑꯁꯨꯛ ꯀꯟꯅ ꯇꯥꯟꯅꯔꯛꯂꯤꯁꯤ ꯅꯪꯕꯨ ꯅꯃꯤꯠꯇꯨ ꯀꯔꯤꯝꯇ ꯎꯗ꯭ꯔꯕ ꯍꯥꯏꯕꯅꯤ ꯑꯩꯅ ꯈꯔ ꯀꯟꯅ ꯄꯥꯏꯈꯠꯂꯨ ꯍꯥꯏꯔꯒ ꯅꯪꯁꯨ ꯕꯦꯔꯥꯅꯤꯍꯦ ꯍꯦ ꯅꯨꯄꯥ ꯇꯨꯃꯤꯟꯅ ꯂꯩꯕ ꯌꯥꯗꯕ꯭ꯔꯥ ꯀꯔꯤꯒꯤ ꯆꯒꯠ ꯉꯥꯡꯂꯤꯅꯣ 이야 마시 미나 하리가 마치는 게 खुमिने नत्ते नपुरोइबो इगदोरिबा तोनाव एंगोंदा फावबा हौजिक्तगी हौना नचिंदु खुंबा हौरदि हयेंग अइखोयनि लेमिनारदि कमाइन तौ तारे हा इया अइबु मसिगी नुपासे कदाइदगी पुरगलिनोने कोकसे ओतोकना सागदौरिदा ए करिनो माना मतोमदा मुरुमुरुमगा सोलिसिना मसिगी नुपिसे बबुक फारोइदोरि तोनाव नंग खरा चेक्सिनबा फै Hey, hello, Hinchabi. Nang tonaw du thanamu. Hey, pupu tombagi phut. Karigino nang na thau tawgi di haidradana ai khui ite inaw ngai ha khui basat pasida atuk jam yeng chalisi ha. Hey, apang nang puraga chalibadu phut nupi ni ne. Hey, nang madugi wadu nganganu hairaga hajin ngangidu nang ai saurakani ko. Phut nupi ga laidi masigi angang je hana para tambi da ba yararoi. Hangani nang. Ya. Ho thabalai. Ho takhelai. Ho thajaman bi. 오 군도레이 가이노네 군니가 레이브는 비로이나 마밍 까오레가 하이로낭 오 사현비 뭉치비 한덕띠 마밍 수마 말레 아이나 까우바 따레다나세 낭기 사이eng도 가라 지잘루네 마냐 빰나봐 오 sakhenbi nungsibi nangbu hek uruba mikupsidagi tonaw aigi thamoise ungau rabani inglaba ingtham thagi leisil lakta leisil pomai hangbagum nangi thamoi nungda tonaw aigi damak leiriba nungsi laije irik ado ikhau langlaba thamoi asida
ꯅꯨꯡꯁꯤ ꯏꯔꯤꯛ ꯈꯤꯛꯄꯤꯔꯣꯅꯍꯦ ꯆꯥꯅꯕꯤ ꯍꯩꯃꯥ ꯅꯪꯅ ꯑꯩꯕꯨ ꯌꯥꯝꯅ ꯅꯨꯡꯁꯤꯕꯤꯕꯁꯦ ꯑꯩꯒꯤꯗꯤ ꯑꯣꯟꯊꯣꯛꯅ ꯂꯥꯏꯕꯛ ꯐꯈ꯭ꯔꯦꯗꯀꯣ ꯇꯥꯇꯣꯅꯥꯎ ꯑꯩꯅ ꯉꯁꯥꯏꯗꯒꯤ ꯀꯧꯔꯤꯁꯦ ꯃꯤ ꯑꯣꯟꯅꯔ ꯃꯥꯜꯂꯦ ꯑꯣꯟꯅꯗꯦꯍꯦ ꯃꯤ ꯑꯣꯟꯅꯩ ꯀꯥꯏꯅ ꯅꯪꯅ ꯑꯩꯉꯣꯟꯗ ꯍꯧꯖꯤꯛꯇ ꯅꯨꯡꯁꯤ ꯀꯥꯟꯅ ꯍꯥꯏꯈ꯭ꯔꯤꯗꯨꯗꯤ ꯂꯥꯛꯑꯣ ꯂꯥꯛꯑꯣ ꯍꯥꯏꯕ ꯑꯩꯒꯤ ꯅꯥꯛꯇ ꯇꯪꯁꯜꯂꯛꯑꯣ ꯂꯥꯛꯑꯣ ꯋꯥꯅꯤ ꯍꯥꯏ ꯑꯩꯅ ꯃꯤ ꯑꯣꯟꯅꯔꯦ ꯍꯥꯏꯔꯒ ꯊꯥꯗꯣꯛꯎꯅꯦ ꯅꯪꯕꯣ ꯑꯁ ꯍꯣꯏꯃ ꯑꯁ ꯇꯥꯈꯣꯏꯗꯣꯝ ꯅꯪꯕꯨ ꯑꯃꯨꯛꯇ ꯂꯥꯛꯑꯣ ꯍꯥꯏꯕꯅꯦ ꯍꯩꯃꯥ ꯅꯪ ꯅꯠꯇꯕ ꯑꯇꯣꯞꯄ ꯅꯨꯄꯥ ꯑꯃꯁꯨ ꯌꯥꯎꯔꯛꯂꯤꯕꯣ ꯍꯥꯏꯁꯤꯕꯣ ꯍꯣꯏ ꯑꯩꯗꯤ ꯌꯥꯎꯗꯦꯀꯣ ꯑꯩꯗꯤ ꯑꯂꯨ ꯃꯥꯟꯕꯅꯤ ꯑꯩꯈꯣꯏꯗꯤ ꯔꯣꯅꯥꯎ ꯍꯣꯏꯗꯧꯅ ꯃꯁꯛ ꯐꯖꯕ ꯅꯠꯇꯦꯀꯣ ꯔꯣꯅꯥꯎ ꯑꯩ ꯆꯠꯂꯝꯕꯒꯦ ꯍꯦ ꯑꯁ ꯑꯩꯕꯨ ꯑꯃꯨꯛꯇ ꯊꯥꯗꯣꯛꯄꯤꯌꯨ ꯁꯦ ꯑꯩꯕꯨ ꯑꯃꯨꯛꯇ ꯊꯥꯗꯣꯛꯄꯤꯌꯣ ꯀꯔꯤ ꯍꯧꯖꯤꯛꯇ ꯅꯪꯅ ꯑꯩꯉꯣꯟꯗ ꯅꯨꯡꯁꯤ ꯀꯥꯟꯅ ꯍꯥꯏꯈ꯭ꯔꯒ ꯍꯧꯖꯤꯛ ꯑꯃꯨꯛ ꯊꯥꯗꯣꯛꯄꯤꯌꯨ ꯀꯥꯏꯅ ꯅꯪ ꯉꯁꯤꯗꯤ ꯑꯩꯅ ꯐꯥꯔꯗꯣꯕꯅꯦ ꯐꯥꯔꯗꯣꯕ ꯏꯇꯥꯎ ꯍꯥꯏꯒꯗ꯭ꯔꯥ ꯏꯆꯟ ꯍꯥꯏꯒꯗ꯭ꯔꯥ ꯅꯪ ꯃꯗꯨꯇꯗꯤ ꯇꯧꯕꯤꯅꯨ ꯑꯩꯕꯨ ꯑꯃꯨꯛꯇ ꯊꯥꯗꯣꯛꯄꯤꯌꯣ ꯁꯦ ꯑꯩꯕꯨ ꯑꯃꯨꯛꯇ ꯊꯥꯗꯣꯛꯄꯤꯌꯣ ꯃꯌꯥ ꯊꯥꯗꯣꯛꯑꯣꯏ ꯑꯩ ꯁꯨꯡꯊꯥ ꯍꯦꯛ ꯊꯥꯗꯣꯛꯑꯣꯏ ꯉꯁꯤꯗꯤ ꯅꯪ ꯑꯩꯅ ꯐꯥꯔꯗꯣꯕꯅꯦ ꯐꯥꯔꯗꯣꯕꯊꯥꯗꯣꯛ 이야 타도 할머니씨 cái 이놈아 콩나무 파들 내시고 ꯍꯩꯃꯥ ꯃꯥꯒꯤ ꯈꯣꯡꯒꯥꯎ ꯑꯁꯦ ꯇꯥꯍꯧꯔꯦꯃꯤ ꯍꯣ ꯇꯥꯇꯣꯅꯥꯎ ꯑꯝꯇ ꯉꯥꯏꯈꯣꯕ ꯅꯪꯒꯤ ꯈꯣꯡꯒꯥꯎ ꯑꯁꯦ ꯇꯥꯍꯧꯔꯦꯕ ꯑꯩ ꯈꯣꯡꯒꯥꯎꯒ ꯄꯥꯝꯖꯗ꯭ꯔꯦ ꯅꯪ ꯂꯧꯖꯍꯧꯔꯣ